mayam gi nungai na bagi damak leijari ba Makhal Mathel Manipur senenna mayam bui kok nona khairum jari ngasi su mayam gi nungai na bagi damak Manipuri story makhak puduna lakjari story asigi maming Sasinnaba Maiba Wari asi hingliba amadi sikraba kanagumbi amataga mare najadi aibana wakanna sagatjaraga taibiriba singing ha potharabagi damakta semjaba warini Hojik mayam da khudol tamjari Manipuri story Sasinnaba Maiba Khungang amada Sudhyaswar kauba nupa ama leirami mahaksi yamna suning chatningdaba yamna tanba misakni maram asina mahakna maiba saduna mi kaya layenghlami nongbagi numit ama makhoi khulgi nupa masa ama numidangda mafam khangdana mangkhre haiduna mabu kauwa lakhi Oja Maiba bu lebidabro Asomna hanjan kaubada taraduna amaiba Sudhyaswardu imungdagi thorakle Ibungo kari leire kaidaba yawroge Oja aigi ichanupa atombado hojik nungdang mapan thukibadagi changaktre Ojana amta angang thu kadaida leige haibadu amta yengbiyu Aikhoi thiba yaba thire phangdre oja ado ojana amta mating pangbiyune hoi Madu waina yengaga da khangani chalasi Asomna haina duna amaiba Sudhyaswar amadi mahakpu kauba laiba nupa aduga punna lakle Masigi matung angang mangki hairiba nupa adugi yum yauduna amaiba Sudhyaswarna lai khurum libani haiduna sumang mayaida hauriba tulasi pambi adugi manakta phamlaga lai khoiramli Asomna mahakna lai khoiramlaga mayam da hairi mayam yum masigi awang thangmada leiba pukri amagi manakta angang adu sanaduna leire aduna mi khara chalaga amukta yengbirucho aduga karigumba legamlabadi mamito khunna khumjilaga pubirakadabani ko Asomna amaiba Sudhyaswarna hairakpada ngasai mahapu kauba lakpa nupa aduna ingak khumi oja aigi yumsigi awang thangbasidadi pukri leite karamba pukri no harisibo hey aina haibadi yum asigi natene thangnabada leiriba yum asigi awang thangbada leiriba pukri asibuni ne hariyose natene oja aigi yum asigi awangda leiriba yum asigi su pukri amata leite aikhoidi turelgi singoina sijinnabanina pukri amata leite mi oja nangbo ado makha thangbadasu leitabro leitibu oja fare adudi ai amuktaga hana yengkhige ko Asomna hairaga amaiba Sudhyaswarna leibakta khoro khara khosinaraga akoiba adu koyengi aduga amu hairi hai leire hei handakti soitre nakhoigi hingkhol mamangda leiriba wapal asig manakta angang tho sanaduna leirene aduna mayam amukta thinanaba tawsine Asomna amaiba Sudhyaswarna haibadagi mayamdu waraklomda thinanaba sem sarakpada angang adu magi makharomdagi lai Asomna angang aduna lakpada mayamna angang gudi somda lai hei Asomna haina aduna angang aduda nang kadaida chatlui haina hangi masida angang aduna ai dukanda boileba chatlubane ada makhoigi TV da film kapambadagi ngahak yengthorakpane Asomna angang aduna khumlakpada amaiba Sudhyaswarna ado ibungo nangbu ima baba da hairamba yadro Asomna hairubada angang adugi mapana oja adudi angang su phangdabanina dakhina si kamdau seba ibungo ngasi gidi ai yengbiramlage kona matungda mu karino taunaba haiduni adudi ai chatlage ko Asomna hairamlaga amaiba Sudhyaswar mayum lomda halakhi mahanga lambida satna khali chopi yam phataba angangine dukan da satui saruk warak tuda sanaraga leige haidine adu oradi aina chopi se soprodo baneba ai bu sophanba yam phataba angangine mado Asomna murum solaga asom lakpana mahak mayum yauri masidagi magi nupina sak loirambadagi sak tu saraga mahak nungaina tumki Asomna matamde asum haujinki lekai miyamnasu mahapu Sasinnaba amaibani mahi amata haiba natte haibadu
ꯈꯪꯂꯛꯄꯗꯒꯤ ꯀꯅꯥꯃꯠꯇꯅ ꯃꯍꯥꯛꯄꯨ ꯌꯦꯡꯅꯕꯤꯗ꯭ꯔꯦ ꯃꯔꯝ ꯑꯁꯤꯅ ꯃꯍꯥꯛ ꯅꯣꯡꯃ ꯅꯣꯡꯃꯒꯤ ꯂꯩꯇ ꯂꯥꯏꯔꯕ ꯑꯁꯨꯝ ꯍꯦꯟꯖꯤꯜꯂꯛꯂꯦ ꯃꯇꯝ ꯑꯁꯤ ꯐꯥꯎꯕ ꯃꯍꯥꯛ ꯊꯕꯛ ꯁꯨ ꯅꯣꯝꯗꯨꯅ ꯁꯦꯟ ꯇꯥꯟꯒꯅꯤ ꯍꯥꯏꯕꯁꯤ ꯁꯨꯈꯟ ꯈꯜꯂꯝꯗꯦ ꯅꯣꯡꯃꯒꯤ ꯅꯨꯃꯤꯠꯅꯤ ꯁꯨꯗꯦꯁꯣꯔꯒꯤ ꯅꯨꯄꯤ ꯃꯦꯝꯇꯣꯝꯕꯤꯅ ꯃꯤꯒꯤ ꯂꯧ ꯈꯨꯂꯪ ꯆꯠꯂꯨꯔꯒ ꯍꯜꯂꯛꯄꯗ ꯁꯨꯗꯦꯁꯣꯔꯗꯨ ꯃꯥꯡꯒꯣꯜꯗ ꯐꯛ ꯑꯃ ꯊꯥꯔꯒ ꯍꯤꯞꯂꯒ ꯔꯦꯗꯤꯑꯣ ꯇꯥꯗꯨꯅ ꯂꯩꯔꯝꯃꯤ ꯃꯗꯨ ꯎꯕꯗ ꯂꯧꯕꯨꯛꯇꯒꯤ ꯋꯥꯅ ꯀꯥꯔꯛꯂꯤꯕ ꯃꯦꯝꯇꯣꯝꯕꯤꯗꯤ ꯈꯣꯏꯗꯧ ꯁꯤꯛꯄꯅ ꯂꯣꯏꯔꯦ ꯑꯣ ꯅꯣꯡꯐꯨꯡ ꯉꯥꯟꯕꯗꯒꯤꯅ ꯅꯨꯃꯤꯠ ꯇꯥꯕ ꯐꯥꯎꯕ ꯐꯛꯇꯨꯗ ꯑꯃꯨꯛ ꯆꯦꯞ ꯑꯃꯨꯛ ꯂꯣꯡ ꯑꯃꯨꯛ ꯎꯞ ꯌꯥꯝ ꯋꯥꯅ ꯂꯩꯒꯗꯕꯒꯤ ꯁꯔꯨꯛ ꯅꯠꯇꯦ ꯆꯥꯛꯈꯤꯗꯁꯨ ꯊꯣꯡꯕꯤꯔꯝꯕ ꯌꯥꯏ ꯍꯥꯏꯕ ꯅꯨꯄꯤꯁꯤ ꯊꯕꯛ ꯋꯥꯅ ꯆꯠꯂꯨꯔꯤꯕꯅꯤ ꯍꯜꯂꯛꯑꯒ ꯆꯥꯛ ꯊꯣꯡꯅꯕꯗꯤ ꯊꯦꯡꯒꯅꯤ ꯍꯥꯏꯕꯁꯤ ꯈꯪꯕꯤꯗꯕ꯭ꯔꯣ ꯑꯣꯖꯥ ꯃꯥꯏꯕꯕꯣ ꯍꯥꯏ ꯑꯩꯒꯤꯗꯤ ꯊꯦꯡꯅꯁꯨ ꯀꯩꯁꯨ ꯀꯥꯏꯗꯦ ꯅꯣꯡꯃꯒꯤ ꯑꯅꯤꯔꯛꯁꯩ ꯁꯣꯏꯗ꯭ꯔꯒ ꯂꯣꯏꯔꯦꯗ ꯑꯁꯨꯝꯅ ꯊꯧꯋꯥ ꯁꯥꯗꯨꯅ ꯈꯨꯝꯂꯛꯂꯤꯕ ꯁꯨꯗꯦꯁꯣꯔꯒꯤ ꯄꯥꯎꯈꯨꯝꯗꯨꯅ ꯃꯦꯝꯇꯣꯝꯕꯤ ꯃꯁꯥ ꯑꯗꯨ ꯁꯥꯎꯅꯤꯡꯕꯅ ꯄ꯭ꯔꯣꯛ ꯆꯥꯛꯆꯩ ꯃꯁꯤꯗꯒꯤ ꯃꯦꯝꯇꯣꯝꯕꯤꯗꯨ ꯉꯥꯡꯗꯨꯅ ꯆꯥꯛꯈꯨꯝꯗ ꯆꯪꯂꯒ ꯆꯥꯛ ꯊꯣꯡꯂꯤ ꯆꯥꯛ ꯊꯣꯡꯅ ꯁꯨꯗꯦꯁꯣꯔꯕꯨ ꯆꯩꯕ ꯉꯥꯡꯕ ꯂꯦꯞꯇ꯭ꯔꯤ ꯀꯔꯤ ꯅꯨꯡꯒꯤ ꯁꯨꯅꯤꯡꯗꯕ ꯅꯨꯄꯥꯗ ꯌꯨꯝ ꯄꯥꯜꯂꯨꯕꯅꯣ ꯍꯥꯏꯅ ꯇꯛꯁꯤ ꯁꯣꯟꯗꯨꯅ ꯄꯨꯛꯅꯤꯡ ꯅꯨꯡꯁꯤꯅꯁꯨ ꯀꯞꯆꯔꯤ ꯑꯁꯨꯝꯅ ꯃꯦꯝꯇꯣꯝꯕꯤꯅ ꯀꯞꯇꯨꯅ ꯂꯩꯔꯤꯉꯩ ꯁꯨꯗꯦꯁꯣꯔꯗꯨ ꯆꯥꯛꯈꯨꯝꯗ ꯆꯪꯉꯛꯏ ꯍꯥꯏ ꯃꯦꯝꯇꯣꯝꯕꯤ ꯁꯦꯁꯦ ꯅꯪ ꯁꯥꯎꯔꯅꯨ ꯑꯩ ꯁꯦꯟ ꯇꯥꯅꯕ ꯇꯧꯔꯒꯦ ꯑꯗꯣ ꯁ꯭ꯋꯥꯏꯁꯤꯗꯗꯤ ꯑꯩꯁꯦ ꯍꯩꯇꯕ ꯑꯃꯥꯏꯕꯅꯤ ꯍꯥꯏꯕꯁꯤ ꯂꯣꯏꯅ ꯈꯪꯂꯕꯅꯤꯅ ꯌꯥꯔꯔꯣꯏ ꯑꯗꯨꯅ ꯑꯇꯣꯞꯄ ꯈꯨꯜꯗ ꯆꯠꯂꯒ ꯑꯣꯏꯅ ꯁꯦꯟꯁꯤ ꯇꯥꯜꯂꯨꯔꯒꯦ ꯑꯦ ꯇꯥꯃꯣꯅ ꯀꯃꯥꯏꯅ ꯃꯤꯒꯤ ꯈꯨꯜꯗꯨꯗ ꯆꯠꯂꯒ ꯁꯦꯟ ꯇꯥꯜꯂꯨꯗꯧꯔꯤꯕꯅꯣ ꯅꯠꯇꯦ ꯁ꯭ꯋꯥꯏꯁꯤꯗꯕꯨ ꯇꯥꯃꯣꯕꯨ ꯀꯅꯥ ꯅꯠꯇꯦ ꯍꯥꯏꯗꯅ ꯉꯥꯛꯄꯤꯕꯒꯤ ꯋꯥꯅꯤ ꯃꯤꯔꯝꯗꯨꯗꯗꯤꯅꯦ ꯇꯥꯃꯣꯕꯨ ꯀꯅꯥꯅ ꯉꯥꯛꯄꯤꯒꯗꯧꯔꯤꯒꯦ ꯉꯥꯡꯊꯣꯔꯛꯄꯗꯅꯦ ꯇꯥꯕ ꯌꯥꯗꯕ ꯋꯥ ꯉꯥꯛꯇ ꯃꯦꯝꯇꯣꯝꯕꯤ ꯑꯩꯁꯦ ꯑꯃꯥꯏꯕꯅꯤꯅꯦ ꯑꯃꯥꯏꯕ ꯑꯩꯅ ꯃꯤꯔꯩꯕꯥꯛꯇꯨꯗ ꯆꯠꯂꯒ ꯇꯧꯒꯦ ꯈꯟꯕ ꯊꯕꯛ ꯀꯌꯥ ꯌꯥꯠꯇꯨꯅ ꯊꯝꯂꯤꯕꯅꯤ ꯁꯦꯟ ꯇꯥꯟꯒꯦ ꯍꯥꯏꯔꯕꯗꯤ ꯁꯤꯕ ꯀꯤꯗꯕꯁꯨ ꯇꯥꯕꯅꯤꯅꯦ ꯃꯃꯥ ꯑꯗꯨꯅꯅꯦ ꯍꯌꯦꯡꯁꯦ ꯑꯩ ꯑꯇꯣꯞꯄ ꯈꯨꯟꯗ ꯁꯦꯟ ꯇꯥꯟꯕ ꯆꯠꯂꯒꯦ ꯑꯗꯨꯅ ꯍꯣꯔꯦꯟꯁꯦ ꯅꯪꯅ ꯀꯩꯊꯦꯜꯗꯒꯤ ꯉꯀ꯭ꯔꯥ 3ꯒ ꯄꯣꯔꯣꯝ 2ꯗꯒ ꯂꯩꯔꯨꯆꯣ ꯑꯗꯨꯁꯨ ꯑꯍꯤꯡꯕ ꯑꯣꯏꯒꯗꯧꯅꯤꯀꯣ ꯑꯦ ngakra puromduna kedondoiba ha nati thabakti sonindraga ahawasu chaninglibro tamobo as nungai khidreda mama ai na haibasida tawne ai langphai chatuna sen tangadoribani ne asomna haramlaga sudesor tu chakhumdagi thokre sudesor na thokraba matung memtombidu wakhal jamna khanki magi nupana haramliba nga singadu leisira leigum sira haina khanba yaba khalaba matung leirage haina lepkhre asomna matamdu hokre mathanga ayu anganbani amaiba sudesor du mana ngarang magi nupida haikiba nga singadu puduna thangnaba kulda lakhi asomna mahana asum lakpata thangnaba kul adugi lambi mapanda leiba kum amada makhoi nupa amaga nupi amagana ising setuna leirami masida sudesor na khali aina ngasaidagi thiri miyu singdudi masida leirene asomna khalaga ising siliba adugi manakta prap changsilli aduga mine ising sitoklaga nga phadokraba ising yamal leitaba kom amada mana purakliba nga sing adu tumina kanasu uhandana thadaki masigi matung maha karimata khangdab sarga isitpa adugi manakta changsillaga yengi mada natana miyoi kayasu yengli masigi matung isitpa adu lochillaktuna ising adu pungkang kanglei adu laibak thibadi nupa amaga nupi adugana sitliba kom aduda nga amata leiramdre madu ubada miyam adu marang langnarai mayamna marang langnarakba aduda sudesorna nupa amada hangi mayam kadunaba yaroge mahasoi masigi nupa siga nupi sigana sitliba kom ase nga amata leiramdre nga saina aikoina silunu nga leiramoi ngarang khakta nupa amana sikhibata ngairi bani na haijabani adubu makhoi batai manawani sina tabiba kobol leite thabak leitabagi aduk sitliba ayunida mahasoi asumna isitpa yinglamba nupa amana sudesorda hairakpada sudesorna isitliba matai manaw adugi manakta sangsilli aduga nupa aduda hairi maru nga ipa phabidrabra hoi maru ngasai waidi nga yamna mongkibani adubu hojik ising kanglaba matung sidadi nga amata leiramdre maru wabudi wabiramlagani
ꯊꯪꯅꯕꯗ ꯂꯩꯔꯤꯕ ꯀꯣꯝ ꯃꯆꯥ ꯑꯁꯤꯒ ꯁꯤꯠꯂꯕꯗꯤ ꯉꯥ ꯈꯔꯗꯤ ꯁꯣꯏꯗꯅ ꯐꯥꯅꯤꯕꯣ ꯁꯨꯗꯦꯁꯣꯔꯒꯤ ꯋꯥꯐꯝ ꯑꯗꯨ ꯇꯥꯕꯗ ꯃꯅꯥꯛ ꯑꯗꯨꯋꯥꯏꯗ ꯂꯩꯔꯤꯕ ꯃꯤꯑꯣꯏꯁꯤꯡ ꯑꯗꯨꯅ ꯍꯥꯏꯅꯔꯛꯏ ꯃꯍꯥꯁꯣꯏ ꯅꯪꯕꯨ ꯀꯗꯥꯏꯗꯒꯤ ꯂꯥꯛꯄ ꯑꯉꯥꯎꯕꯅꯣꯅꯦ ꯉꯔꯥꯡ ꯃꯤꯅ ꯁꯤꯠꯈꯤꯕꯗ ꯉꯥꯏꯔꯤꯕ ꯀꯣꯝ ꯑꯁꯤꯕꯨ ꯁꯤꯠꯂꯨ ꯉꯥ ꯂꯩꯔꯝꯒꯅꯤ ꯍꯥꯏꯔꯤꯁꯤꯕꯣ ꯅꯠꯇꯦ ꯅꯣꯏ ꯑꯍꯨꯝ ꯄꯥꯕ ꯃꯇꯤꯛ ꯆꯥꯏꯍꯦ ꯃꯁꯤ ꯍꯥꯏꯔꯒ ꯃꯌꯥꯝ ꯑꯗꯨ ꯋꯥ ꯋꯥ ꯅꯣꯛꯏ ꯃꯇꯝ ꯑꯁꯤꯗ ꯁꯨꯗꯦꯁꯣꯔꯅ ꯍꯥꯏꯔꯛꯏ ꯃꯌꯥꯝ ꯑꯩꯅ ꯍꯥꯏꯔꯤꯕ ꯋꯥꯐꯝꯁꯤ ꯃꯌꯥꯝꯅ ꯊꯥꯖꯕꯤꯗ꯭ꯔꯕ ꯃꯥꯜꯂꯦ ꯑꯩꯁꯦ ꯈꯨꯜ ꯑꯃꯒꯤ ꯑꯐꯥꯎꯕ ꯃꯥꯏꯕꯅꯤꯅꯦ ꯍꯧꯖꯤꯛ ꯃꯁꯤꯗ ꯂꯩꯔꯤꯕ ꯀꯣꯝ ꯑꯁꯤ ꯁꯤꯠꯄꯗ ꯉꯥ ꯈꯔꯗꯤ ꯁꯣꯏꯗꯅ ꯂꯩꯔꯝꯒꯅꯤ ꯂꯩꯔꯝꯒꯗꯕ ꯉꯥ ꯃꯁꯤꯡ ꯑꯃꯗꯤ ꯃꯃꯤꯡ ꯐꯥꯎꯕ ꯍꯥꯏꯕ ꯉꯝꯖꯒꯅꯤꯀꯣ ꯑꯁꯨꯝꯅ ꯁꯨꯗꯦꯁꯣꯔꯅ ꯌꯥꯝꯅ ꯆꯥꯎꯊꯣꯛꯅ ꯅꯥꯄꯜꯒ ꯂꯣꯏꯅꯅ ꯍꯥꯏꯔꯛꯄ ꯑꯗꯨꯗ ꯃꯌꯥꯝꯅ ꯐꯔꯦ ꯐꯔꯦ ꯑꯗꯨꯗꯤ ꯀꯣꯝ ꯑꯁꯤꯗ ꯂꯩꯔꯝꯒꯗꯕ ꯉꯥ ꯃꯁꯤꯡ ꯑꯃꯗꯤ ꯃꯃꯤꯡꯁꯤꯡ ꯑꯗꯨ ꯂꯣꯏꯅ ꯍꯥꯏꯔꯛꯑꯣ ꯍꯥꯏꯅ ꯍꯥꯏꯔꯛꯂꯝꯃꯤ ꯑꯁꯨꯝꯅ ꯃꯌꯥꯝꯅ ꯍꯥꯏꯔꯛꯄꯗꯒꯤ ꯁꯨꯗꯦꯁꯣꯔꯅ ꯃꯌꯥꯝꯗ ꯍꯥꯏꯔꯛꯏ ꯍꯧꯖꯤꯛ ꯀꯣꯝ ꯑꯁꯤꯗ ꯉꯀ꯭ꯔꯥ ꯑꯍꯨꯝꯒ ꯄꯣꯔꯣꯝ ꯑꯅꯤꯒ ꯂꯩꯔꯤ ꯑꯇꯩ ꯂꯣꯡ ꯈꯥꯖꯤꯡ ꯊꯔꯣꯏꯅꯆꯤꯡꯕ ꯃꯌꯥꯝꯕꯨꯗꯤ ꯊꯥꯔꯨꯗ꯭ꯔꯦ ꯑꯗꯨꯕꯨ ꯑꯩꯅ ꯍꯥꯏꯔꯤꯕ ꯉꯥ ꯃꯈꯜ ꯑꯃꯗꯤ ꯃꯁꯤꯡꯁꯤꯡ ꯑꯁꯤꯗꯤ ꯀꯣꯝ ꯑꯁꯤꯗ ꯁꯣꯏꯗꯅ ꯂꯩꯔꯝꯒꯅꯤ ꯑꯁꯨꯝꯅ ꯁꯨꯗꯦꯁꯣꯔꯅ ꯃꯌꯥꯝꯗ ꯍꯥꯏꯔꯛꯄꯗ ꯃꯌꯥꯝꯅ ꯐꯔꯦ ꯐꯔꯦ ꯑꯗꯨꯗꯤ ꯀꯣꯝ ꯑꯁꯤ ꯁꯤꯠꯄꯗ ꯀꯔꯤꯒꯨꯝꯕ ꯉꯥꯁꯤꯡ ꯑꯗꯨ ꯂꯩꯔꯝꯂꯕꯗꯤ ꯐꯔꯦ ꯑꯗꯨꯒ ꯀꯔꯤꯒꯨꯝꯕꯗ ꯂꯩꯔꯝꯗ꯭ꯔꯕꯗꯤ ꯃꯍꯥꯁꯣꯏ ꯅꯪ ꯑꯐꯕꯗꯤ ꯑꯣꯏꯔꯣꯏꯀꯣ ꯑꯗꯨꯒ ꯀꯔꯤꯒꯨꯝꯕ ꯂꯩꯔꯝꯂꯕꯗꯤ ꯑꯩꯈꯣꯏꯅ ꯑꯉꯝ ꯑꯉꯝꯕ ꯁꯦꯟ ꯑꯃꯗꯤ ꯄꯣꯠꯆꯩ ꯀꯌꯥ ꯄꯤꯕꯤꯒꯅꯤꯗ ꯑꯁꯨꯝꯅ ꯍꯥꯏꯅꯔꯕ ꯃꯇꯨꯡ ꯍꯥꯟꯅ ꯏꯁꯤꯠꯂꯝꯕ ꯃꯇꯩ ꯄꯨꯝꯅꯃꯛ ꯑꯗꯨꯅ ꯍꯧꯖꯤꯛ ꯁꯨꯗꯦꯁꯣꯔꯅ ꯍꯥꯏꯔꯤꯕ ꯀꯣꯝ ꯑꯗꯨ ꯁꯤꯠꯄ ꯍꯧꯔꯛꯂꯦ ꯑꯁꯨꯝꯅ ꯁꯤꯠꯄ ꯂꯣꯏꯔꯛꯄꯗ ꯁꯨꯗꯦꯁꯣꯔꯅ ꯍꯥꯏꯕ ꯉꯥ ꯃꯁꯤꯡ ꯑꯗꯨꯃꯛ ꯂꯩꯔꯝꯈꯤ ꯃꯔꯝꯗꯤ ꯉꯁꯥꯏ ꯃꯍꯥꯛꯅ ꯊꯥꯗꯈ꯭ꯔꯕꯅꯤꯅ ꯂꯩꯔꯝꯕ ꯃꯁꯥꯅ ꯇꯥꯕꯅꯤ ꯑꯗꯨꯕꯨ ꯃꯍꯥꯛꯅ ꯉꯥ ꯊꯥꯗꯕꯗꯨ ꯎꯍꯧꯗꯕ ꯃꯤꯑꯣꯏꯁꯤꯡ ꯑꯗꯨꯗꯤ ꯉꯛꯄꯅ ꯈꯝ ꯊꯦꯡꯂꯦ ꯍꯥꯏꯅꯈꯤꯕꯒꯤ ꯃꯇꯨꯡ ꯏꯟꯅ ꯍꯧꯖꯤꯛ ꯃꯤꯌꯥꯝ ꯑꯗꯨꯅ ꯁꯨꯗꯦꯁꯣꯔꯗ ꯁꯦꯟ ꯊꯨꯝ ꯑꯃꯗꯤ ꯄꯣꯠꯆꯩ ꯀꯌꯥ ꯄꯤꯕ ꯇꯥꯈꯤ ꯃꯁꯤꯗ ꯃꯌꯥꯝꯅ ꯉꯁꯤꯒꯤꯗꯤ ꯊꯦꯡꯉꯦ ꯑꯗꯨꯅ ꯍꯌꯦꯡ ꯑꯌꯨꯛ ꯑꯣꯏꯅ ꯑꯩꯈꯣꯏ ꯃꯌꯥꯝ ꯂꯥꯛꯂꯒ ꯄꯤꯔꯒꯦ ꯍꯥꯏꯗꯨꯅ ꯌꯥꯅꯔꯦ ꯃꯁꯤꯗꯒꯤ ꯃꯌꯥꯝ ꯑꯗꯨꯁꯨ ꯆꯠꯈ꯭ꯔꯦ ꯃꯁꯤꯒꯤ ꯃꯇꯨꯡ ꯁꯨꯗꯦꯁꯣꯔꯗ ꯏꯁꯤꯠꯄ ꯅꯨꯄꯥ ꯅꯨꯄꯤ ꯑꯗꯨꯅ ꯉꯁꯤꯗꯤ ꯃꯈꯣꯏꯅ ꯐꯥꯔꯛꯂꯤꯕ ꯉꯥꯁꯤꯡ ꯑꯗꯨ ꯊꯣꯡꯗꯨꯅ ꯆꯥꯔꯁꯤ ꯑꯗꯨꯒ ꯍꯌꯦꯡ ꯉꯟꯅ ꯆꯠꯂꯣ ꯍꯥꯏꯅ ꯌꯥꯅꯈꯤ ꯑꯁꯨꯝꯅ ꯅꯨꯃꯤꯠꯇꯨꯃ ꯍꯧꯈ꯭ꯔꯦ ꯃꯊꯪꯒꯤ ꯅꯣꯡ ꯉꯥꯟꯕꯗ ꯁꯨꯗꯦꯁꯣꯔꯒꯤ ꯃꯅꯥꯛꯇ ꯂꯥꯛꯇꯨꯅ ꯁꯦꯟ ꯊꯨꯝ ꯄꯣꯠꯆꯩ ꯀꯌꯥ ꯄꯤꯔꯝꯃꯤ ꯃꯁꯤꯗꯒꯤ ꯁꯨꯗꯦꯁꯣꯔꯗꯨ ꯍꯔꯥꯎ ꯍꯔꯥꯎ ꯃꯌꯨꯝꯗ ꯍꯟꯈꯤ ꯁꯨꯗꯦꯁꯣꯔꯅ ꯌꯥꯝꯂꯕ ꯁꯟꯌꯥꯝ ꯑꯃꯗꯤ ꯄꯣꯠꯆꯩ ꯃꯌꯥꯝ ꯑꯃ ꯄꯨꯔꯒ ꯂꯥꯛꯄꯗ ꯃꯥꯒꯤ ꯅꯨꯄꯤ ꯑꯗꯨ ꯌꯥꯝꯅ ꯍꯔꯥꯎꯖꯈꯤ ꯑꯁꯨꯝꯅ ꯃꯈꯣꯏ ꯃꯇꯝ ꯈꯔ ꯌꯥꯝꯅ ꯅꯨꯡꯉꯥꯏꯅ ꯄꯥꯟꯈꯤ ꯑꯁꯨꯝꯅ ꯃꯇꯝ ꯈꯔ ꯍꯧꯈ꯭ꯔꯕ ꯃꯇꯨꯡ ꯁꯨꯗꯦꯁꯣꯔꯅ ꯆꯂꯥꯛ ꯇꯧꯔꯝꯕ ꯂꯝ ꯑꯗꯨꯒꯤ ꯑꯆꯧꯕ ꯁꯦꯟꯖꯥꯎ ꯄꯥꯏꯕ ꯅꯨꯄꯥ ꯑꯃꯒꯤ ꯌꯥꯝꯂꯕ ꯁꯅꯥ ꯂꯨꯄꯥ ꯀꯌꯥ ꯃꯥꯡꯈꯤꯕꯒꯤ ꯑꯐꯥꯎꯕ ꯑꯃꯥꯏꯕꯤ ꯀꯌꯥ ꯇꯥꯟꯅꯗꯨꯅ ꯊꯤꯕ ꯌꯥꯕ ꯊꯤꯔꯝꯃꯤ ꯑꯗꯨꯕꯨ ꯐꯪꯕ ꯀꯧꯕ ꯂꯩꯔꯝꯗꯦ ꯀꯣꯟꯅ ꯃꯃꯩꯊꯪꯗ ꯅꯨꯄꯥ ꯑꯃꯅ ꯏꯅꯥ ꯈꯨꯟꯕ ꯁꯦꯟꯖꯥꯎ ꯄꯥꯏꯕ ꯅꯨꯄꯥ ꯑꯗꯨꯗ ꯁꯨꯗꯦꯁꯣꯔꯒꯤ ꯃꯔꯝꯗ ꯋꯥ ꯍꯧꯗꯣꯔꯛꯈꯤ ꯏꯁꯤꯡ ꯃꯅꯨꯡꯗ ꯂꯩꯕ ꯉꯥ ꯐꯥꯎꯕ ꯃꯁꯤꯡ ꯍꯥꯏꯕ ꯉꯝꯃꯤ ꯍꯥꯏꯅ ꯁꯦꯟꯖꯥꯎ ꯄꯥꯏꯕ ꯅꯨꯄꯥ ꯑꯗꯨꯗ ꯄꯥꯎ ꯇꯝꯈꯤ ꯄꯥꯎ ꯑꯗꯨ ꯇꯥꯕꯗ ꯁꯦꯟꯖꯥꯎ ꯄꯥꯏꯕ ꯅꯨꯄꯥ ꯑꯗꯨꯅ ꯃꯥꯒꯤ ꯃꯅꯥꯏ ꯑꯃ ꯊꯥꯗꯨꯅ ꯁꯨꯗꯦꯁꯣꯔꯕꯨ ꯀꯧꯕ ꯂꯥꯛꯍꯟꯈꯤ ꯃꯁꯤꯗꯒꯤ ꯅꯨꯄꯥ ꯑꯗꯨꯅ ꯁꯨꯗꯦꯁꯣꯔꯗ ꯋꯥꯐꯝ ꯄꯨꯝꯅꯃꯛ ꯇꯝꯂꯝꯃꯤ ꯑꯗꯨꯒ ꯃꯈꯣꯏ ꯑꯅꯤ ꯄꯨꯟꯅ ꯂꯥꯛꯈꯤ ꯂꯝꯕꯤꯗ ꯁꯨꯗꯦꯁꯣꯔ ꯑꯁꯦꯡꯕ ꯑꯃꯥꯏꯕ ꯑꯃꯗꯤ ꯅꯠꯇꯕꯅꯤꯅ ꯃꯊ꯭ꯋꯥꯏ ꯌꯥꯝꯅ ꯋꯥꯖꯔꯝꯃꯤ ꯃꯍꯥꯛꯅ ꯇꯧꯈꯤꯕ ꯆꯂꯥꯛ ꯃꯌꯥꯝ ꯑꯗꯨ ꯅꯤꯡꯁꯤꯡꯂꯒ ꯅꯣꯛꯅꯤꯡꯕꯁꯨ ꯐꯥꯎꯔꯝꯃꯤ ꯃꯁꯤꯗꯒꯤ ꯃꯍꯥꯛꯅ ꯅꯣꯛꯂꯒ ꯋꯥꯈꯜ ꯑꯃꯗ ꯇꯥꯎꯔꯗꯨꯅ ꯍꯥꯏꯔꯛꯏ ꯃꯅꯤ ꯄꯥꯡꯂꯨꯕ ꯃꯅꯤꯍꯥꯔ ꯉꯁꯤꯗꯤ ꯅꯨꯃꯤꯠ ꯁꯣꯔꯦꯗꯣ ꯑꯁꯤ ꯍꯥꯏꯔꯒ ꯅꯣꯛꯂꯛꯏ ꯃꯍꯥꯛꯅ ꯍꯥꯏꯖꯕꯗꯤ ꯁꯨꯗꯤ ꯁꯨꯅꯤꯡꯗꯅ ꯏꯅꯥ ꯈꯨꯟꯕ ꯄꯥꯝꯂꯨꯕ ꯑꯋꯥꯕ ꯅꯪꯂꯦ ꯍꯥꯏꯗꯨꯅ ꯑꯉꯥꯎꯕꯒꯨꯝ ꯅꯣꯛꯈꯤꯕꯅꯤ ꯑꯗꯨꯕꯨ ꯃꯍꯥꯛꯀꯤ ꯆꯣꯏꯔꯣꯟ ꯑꯗꯨꯅ ꯃꯍꯥꯛꯀꯤ ꯃꯗꯥꯎ ꯌꯥꯕ ꯍꯥꯏꯕꯗꯨ ꯑꯣꯏꯈꯤ ꯃꯍꯥꯛꯄꯨ ꯀꯧꯕ ꯂꯥꯛꯏꯕ ꯅꯨꯄꯥ ꯑꯗꯨꯅ ꯁꯨꯗꯦꯁꯣꯔꯒꯤ ꯃꯅꯥꯛꯇ ꯄ꯭ꯔꯞ ꯆꯦꯟꯁꯤꯜꯂꯛꯑꯒ ꯃꯈꯣꯡ ꯀꯣꯟꯗꯨꯅ ꯍꯥꯏꯔꯛꯏ ꯑꯣꯖꯥ ꯃꯥꯏꯕ ꯑꯩ ꯂꯥꯟꯈ꯭ꯔꯦ ꯃꯅꯤꯍꯥꯔ ꯍꯥꯏꯕꯗꯣ ꯑꯩꯅꯤ ꯑꯩ ꯍꯟꯗꯛꯅ ꯑꯍꯥꯟꯕ ꯍꯨꯔꯥꯟꯖꯕꯅꯤ ꯑꯩ ꯃꯇꯨꯡ ꯃꯅꯥꯎ ꯑꯃꯨꯛ ꯍꯟꯅ ꯍꯨꯔꯥꯟꯖꯔꯔꯣꯏ ꯍꯟꯗꯛꯀꯤ ꯃꯇꯥꯡꯁꯤꯗꯤ ꯑꯩꯕꯨ ꯑꯝꯇ ꯉꯥꯏꯀꯟꯕꯤꯌꯨ ꯑꯣꯖꯥ ꯑꯁꯨꯝꯅ ꯍꯥꯏꯔꯛꯄꯗ ꯁꯨꯗꯦꯁꯣꯔ ꯒ꯭ꯌꯥꯟ ꯇꯥꯔꯛꯏ ꯃꯥꯏꯊꯣꯡ ꯃꯀꯥ ꯂꯥꯝꯅ ꯃꯣꯃꯣꯟ ꯅꯣꯛꯂꯒ ꯍꯥꯏꯔꯛꯏ ꯍꯥꯏ ꯑꯗꯨꯗꯤ ꯅꯪꯅ ꯍꯨꯔꯥꯜꯂꯤꯕ ꯁꯅꯥ ꯂꯨꯄꯥ ꯃꯌꯥꯝ ꯑꯗꯣ ꯍꯥꯏꯔꯛꯑꯣ ꯀꯗꯥꯏꯗ ꯂꯩ ꯃꯗꯨ ꯅꯪꯅ ꯍꯥꯏꯗꯣꯛꯂꯕꯗꯤ ꯑꯩꯅ ꯅꯪꯕꯨ ꯀꯟꯕꯤꯒꯅꯤꯀꯣ ꯑꯁꯨꯝꯅ ꯍꯥꯏꯔꯛꯄꯗ ꯍꯨꯔꯥꯟꯕ ꯅꯨꯄꯥ ꯑꯗꯨꯅ ꯈꯨꯝꯂꯛꯏ ꯁꯦꯟꯖꯥꯎ ꯄꯥꯏꯕ ꯅꯨꯄꯥ ꯑꯗꯨꯒꯤ ꯃꯟꯗꯤꯔꯒꯤ ꯃꯅꯤꯡꯂꯣꯝꯗ ꯑꯆꯧꯕ ꯈꯣꯡꯅꯥꯡ ꯑꯃ ꯍꯧꯕꯅꯦ
ꯈꯣꯡꯅꯥꯡ ꯑꯗꯨꯒꯤ ꯃꯈꯣꯡꯗ ꯐꯝꯗꯨꯅ ꯊꯝꯂꯤꯕꯅꯤ꯫ ꯑꯁꯨꯝꯅ ꯅꯨꯄꯥ ꯑꯗꯨꯅ ꯍꯥꯏꯔꯛꯄꯗꯒꯤ ꯁꯨꯗꯦꯁꯣꯔ ꯌꯥꯝꯅ ꯍꯔꯥꯎꯈꯤ꯫ ꯃꯁꯤꯗꯒꯤ ꯁꯨꯗꯦꯁꯣꯔꯅ ꯅꯪꯕꯨ ꯀꯟꯕꯤꯒꯅꯤ ꯍꯥꯏꯗꯨꯅ ꯃꯈꯣꯏ ꯑꯅꯤ ꯄꯨꯟꯅ ꯂꯥꯛꯃꯤꯟꯅꯔꯦ꯫ ꯃꯁꯤꯒꯤ ꯃꯇꯨꯡ ꯁꯦꯟꯖꯥꯎ ꯄꯥꯏꯕ ꯅꯨꯄꯥ ꯑꯗꯨꯅ ꯃꯉꯣꯟꯗ ꯃꯥꯒꯤ ꯁꯅꯥ ꯂꯨꯄꯥ ꯃꯥꯡꯈ꯭ꯔꯦ ꯍꯥꯏꯅ ꯄꯥꯎ ꯇꯝꯂꯝꯃꯤ ꯑꯃꯗꯤ ꯃꯗꯨ ꯑꯣꯖꯥꯅ ꯈꯔ ꯊꯤꯕꯤꯌꯨ ꯍꯥꯏꯅꯁꯨ ꯍꯥꯏꯔꯛꯂꯝꯃꯤ꯫ ꯃꯁꯤꯗ ꯁꯨꯗꯦꯁꯣꯔꯅ ꯕꯣꯏ ꯀꯣꯂꯣꯝ ꯄꯨꯊꯣꯛꯂꯒ ꯑꯪꯀ ꯍꯣꯠꯂꯤꯕꯅꯤ ꯍꯥꯏꯗꯨꯅ ꯈꯣꯔꯣ ꯈꯣꯔꯣ ꯈꯔ ꯈꯣꯠꯆꯤꯟꯅꯔꯝꯃꯤ ꯑꯗꯨꯒ ꯍꯥꯏꯔꯛꯏ, ꯏꯕꯨꯡꯉꯣ ꯏꯅꯥ ꯈꯨꯟꯕ, ꯅꯈꯣꯏꯒꯤ ꯂꯥꯏꯁꯪ ꯑꯁꯤꯒꯤ ꯃꯅꯤꯡꯗ ꯍꯧꯔꯤꯕ ꯈꯣꯡꯅꯥꯡ ꯄꯥꯝꯕꯤ ꯑꯁꯤꯒꯤ ꯃꯈꯣꯡꯗ ꯄꯨꯂꯞ ꯐꯨꯝꯖꯤꯜꯂꯒ ꯂꯩꯔꯦ꯫ ꯑꯗꯨꯅ ꯃꯗꯨ ꯇꯧꯈꯥꯏꯔꯒ ꯌꯦꯡꯕꯤꯌꯨ꯫ ꯑꯁꯨꯝꯅ ꯍꯥꯏꯔꯛꯄꯗ ꯁꯦꯟꯖꯥꯎ ꯄꯥꯏꯕ ꯅꯨꯄꯥ ꯑꯗꯨꯅ ꯃꯅꯥꯏ ꯈꯔ ꯊꯥꯗꯨꯅ ꯇꯧꯈꯥꯏꯗꯨꯅ ꯌꯦꯡꯂꯨꯕꯗ ꯑꯋꯣꯏꯕꯃꯛꯀꯤ ꯂꯩꯔꯝꯂꯦ꯫ ꯃꯗꯨ ꯎꯕꯗ ꯁꯦꯟꯖꯥꯎ ꯄꯥꯏꯕ ꯅꯨꯄꯥ ꯑꯗꯨꯅ ꯍꯔꯥꯎꯃꯟꯈꯤꯗꯨꯅ ꯁꯨꯗꯦꯁꯣꯔꯗ ꯌꯥꯝꯂꯕ ꯁꯅꯥ ꯃꯌꯥꯝ ꯑꯃ ꯄꯤꯔꯛꯇꯨꯅ ꯃꯌꯨꯝ ꯐꯥꯎꯕ ꯊꯤꯟꯕꯤꯔꯛꯈꯤ꯫ ꯑꯁꯨꯝꯅ ꯁꯨꯗꯦꯁꯣꯔ ꯁꯦꯟꯖꯥꯎ ꯄꯥꯏꯕ ꯅꯨꯄꯥ ꯑꯗꯨꯅ ꯄꯤꯔꯛꯄ ꯁꯅꯥ ꯃꯌꯥꯝ ꯑꯗꯨꯅ ꯂꯧ ꯍꯤꯡꯈꯣꯜ ꯂꯩꯁꯤꯟꯈꯤ ꯑꯃꯗꯤ ꯃꯍꯥꯛꯁꯨ ꯀꯟꯅ ꯍꯣꯠꯅꯖꯗꯨꯅ ꯇꯝꯖꯕꯗꯒꯤ ꯑꯁꯦꯡꯕ ꯑꯃꯥꯏꯕ ꯑꯃ ꯑꯣꯏꯗꯨꯅ ꯅꯨꯡꯉꯥꯏꯅ ꯄꯥꯟꯈꯤ꯫ ꯋꯥꯔꯤ ꯑꯁꯤ ꯃꯇꯥꯡ ꯑꯁꯤꯗ ꯂꯣꯏꯖꯔꯤ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯑꯁꯣꯏꯕ ꯀꯌꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫